ꯌꯥꯝ ꯐꯖꯔꯦ꯫ ꯕꯦꯒ ꯆꯥꯎꯔꯦ꯫ ꯀꯦꯖꯤ 4-5ꯗꯤ ꯍꯥꯞꯄ ꯌꯥꯔꯅꯤꯀꯣ꯫ ꯉꯁꯤ ꯁꯥꯔꯤꯕ ꯑꯗꯨꯃꯥꯏꯅ ꯍꯌꯦꯡ ꯈꯔ ꯈꯔꯅꯁꯨ ꯁꯥꯕ ꯌꯥꯏꯀꯣ꯫ ꯁꯤ ꯆꯦꯅ ꯁꯥꯕꯁꯤ ꯀꯜꯂꯣꯏꯀꯣ꯫ ꯑꯗꯣ ꯀꯜꯍꯟꯒꯦ ꯍꯥꯏꯇꯥꯔꯗꯤ ꯃꯅꯨꯡꯗ ꯑꯩꯈꯣꯏꯒꯤ ꯐꯤ ꯑꯄꯥꯕꯗꯣ, ꯃꯗꯨ ꯍꯥꯟꯅ ꯁꯥꯗ꯭ꯔꯤꯉꯩꯗ ꯆꯦꯗꯨꯗ ꯄꯨꯂꯞ ꯅꯞꯁꯟꯕ ꯌꯥꯏꯀꯣ꯫ ꯈꯪꯉꯕ? ꯑꯗꯨ ꯅꯞꯁꯜꯂꯒꯗꯤ ꯅꯣꯏꯅ ꯁꯥꯔꯤꯕ ꯆꯦ ꯀꯩꯅꯣꯗꯣ, ꯕꯦꯒꯁꯤꯡꯁꯦ ꯀꯟꯗꯣꯏꯕ꯫ ꯒ꯭ꯌꯥꯟ ꯇꯥꯏꯀꯣ? ꯐꯤ ꯑꯄꯥꯕꯗꯣ, ꯑꯄꯥꯕ ꯂꯩꯗꯅ, ꯅꯣꯏ ꯈꯪꯕ꯭ꯔꯥ ꯑꯄꯥꯕ ꯐꯤꯗꯣ? ꯑꯗꯨ ꯅꯞꯁꯜꯂꯕ ꯍꯥꯟꯅ, ꯑꯗꯨꯒ ꯁꯥꯔꯕ, ꯑꯗꯨꯗꯤ ꯀꯟꯒꯅꯤ꯫ ꯒ꯭ꯌꯥꯟ ꯇꯥꯏꯀꯣ? ꯌꯥꯝ ꯐꯖꯈ꯭ꯔꯦ, ꯌꯥꯝ ꯐꯖꯈ꯭ꯔꯦ꯫ ꯌꯥꯝ ꯍꯩꯔꯦ꯫ ꯍꯧꯒꯠꯂꯣ, ꯌꯦꯡꯒꯦ, ꯅꯣꯏ ꯍꯧꯒꯠꯂꯣ, ꯍꯧꯒꯠꯂꯣ꯫ ꯅꯣꯏ ꯅꯁꯥꯗ ꯍꯦꯟꯅ ꯆꯥꯎꯔꯦ ꯉꯁꯤꯒꯤ ꯕꯦꯒ ꯈꯨꯁꯥꯁꯤꯀꯣ꯫ ꯁꯨꯃꯥꯏꯅ꯫ ꯁꯤ ꯕꯦꯒ ꯈꯨꯁꯥꯁꯤ ꯁꯥꯕ ꯍꯩꯔꯣꯏꯗ꯭ꯔꯣ ꯍꯌꯦꯡꯒꯤ? ꯍꯩꯔꯅꯤ꯫